ꯍꯥꯏ ꯃꯌꯥꯝ, ꯃꯌꯥꯝ ꯄꯨꯝꯅꯃꯛꯄꯨ ꯀꯁꯥꯔ ꯅꯤꯉꯣꯜ ꯆꯦꯅꯦꯜꯗ ꯑꯃꯨꯛꯀꯁꯨ ꯍꯟꯅ ꯇꯔꯥꯝꯅ ꯑꯣꯛꯆꯔꯤ꯫ ꯃꯌꯥꯝ, ꯉꯁꯤꯁꯨꯀꯣ ꯑꯩ ꯚꯤꯗꯤꯑꯣ ꯑꯃ ꯄꯨꯔꯒ ꯂꯥꯛꯑꯦ꯫ ꯑꯗꯣ ꯉꯁꯤꯒꯤ ꯑꯩꯒꯤ ꯚꯤꯗꯤꯑꯣꯁꯤꯗꯤ ꯋꯥꯈꯜꯁꯨ ꯅꯨꯡꯉꯥꯏꯇꯦ, ꯄ꯭ꯂꯁ ꯀꯤꯁꯨ ꯀꯤꯕꯀꯣ꯫ ꯉꯁꯤꯁꯦ ꯑꯩ ꯁꯤꯗ ꯐꯥꯔꯃꯥꯁꯤ ꯑꯃꯗ ꯕ꯭ꯂꯗ ꯇꯦꯁ ꯇꯧꯕ ꯆꯠꯇꯣꯏꯅꯦꯕ꯫ ꯑꯗꯨꯝ ꯍꯛꯆꯥꯡꯁꯦ ꯃꯌꯥꯡꯁꯨ ꯀꯪꯉꯦ, ꯑꯗꯨꯒ ꯃꯊꯛꯇꯁꯨ ꯑꯩꯗꯣ ꯁꯦ ꯏꯁꯦ ꯌꯥꯎꯗ꯭ꯔꯕꯀꯣ꯫ ꯏꯁꯦ ꯌꯥꯎꯗꯦꯕꯀꯣ꯫ ꯆꯥꯕꯁꯦ, ꯆꯥꯅꯤꯡꯕꯁꯦ ꯁꯨꯡꯐꯥꯎ ꯐꯥꯎꯗꯕ ꯑꯩꯉꯣꯟꯗꯀꯣ꯫ ꯑꯗꯨꯒ ꯑꯗꯨꯝ ꯃꯌꯥꯡ ꯀꯪꯕꯁꯤꯕꯨꯗꯤ ꯑꯩꯅ ꯃꯃꯥꯡꯗ ꯗꯥꯏꯇꯤꯡ ꯇꯧꯈꯤꯕꯗꯒꯤ ꯀꯪꯕꯗꯨꯗꯒꯤ, ꯑꯗꯨꯒꯤ ꯃꯇꯨꯡꯗꯗꯤ ꯑꯗꯨꯝ ꯆꯥꯛꯁꯦ ꯆꯥꯕꯣꯏ ꯆꯥꯗꯕꯣꯏ, ꯆꯥꯕꯣꯏ ꯆꯥꯗꯕꯣꯏ ꯇꯧꯗꯅꯀꯣ, ꯑꯗꯨꯗꯒꯤ ꯑꯗꯨꯝ ꯍꯦꯟꯖꯟꯈꯤꯕꯅꯦꯕ꯫ ꯑꯗꯣ ꯑꯗꯨꯝ ꯅꯤꯌꯣꯝ ꯅꯥꯏꯅ ꯑꯗꯨꯝ ꯆꯥꯔꯒꯗꯤ ꯀꯩꯁꯨꯝ ꯇꯧꯗꯕꯗꯣ, ꯑꯩꯅ ꯆꯥꯅꯤꯡꯗꯗꯅ ꯑꯗꯨꯝ ꯆꯥꯈꯤꯗꯕꯗꯣ, ꯑꯗꯨꯅꯁꯨ ꯍꯦꯟꯖꯟꯈꯤꯕꯅꯤ꯫ ꯑꯗꯣ ꯃꯌꯥꯝ, ꯑꯩꯗꯣ ꯍꯧꯖꯤꯛ ꯕ꯭ꯂꯗ ꯇꯦꯁ ꯇꯧꯕ ꯆꯠꯇꯣꯏꯁꯦ ꯀꯤꯕꯗꯤ ꯌꯥꯝꯅ ꯀꯤꯌꯦꯕꯀꯣ꯫ ꯁꯨꯒꯔ ꯑꯝꯇꯪ ꯆꯦꯛ ꯇꯧꯔꯨꯒꯦ ꯍꯥꯏꯅ ꯇꯧꯔꯤꯅꯦꯕ꯫ ꯀꯩꯒꯤꯅꯣ ꯍꯥꯏꯔꯒꯗꯤ ꯑꯩꯈꯣꯏ ꯃꯃꯥꯗꯣ ꯁꯨꯒꯔ ꯅꯥꯈꯤꯑꯕ꯫ ꯑꯗꯨꯅ ꯑꯗꯨꯝ ꯃꯃꯥꯅ ꯅꯥꯈꯤꯕꯅꯤꯅ ꯑꯩꯁꯨ ꯑꯗꯨꯝ ꯀꯤꯖꯗꯅꯅꯦꯀꯣ꯫ ꯑꯗꯒꯤꯁꯨ ꯑꯗꯨꯝ ꯑꯩꯅꯅꯦꯀꯣ, ꯌꯦꯡꯁꯨ ꯑꯝꯇꯪ ꯌꯦꯡꯊꯣꯛꯅꯤꯡꯕꯁꯦ ꯀꯨꯏꯗꯤ ꯀꯨꯏꯔꯕꯀꯣ, ꯑꯗꯨꯒ ꯑꯩꯅ ꯀꯤ ꯀꯤ ꯍꯥꯏꯅ ꯑꯗꯨꯝ ꯂꯩꯔꯛꯏꯅꯦꯕ꯫ ꯑꯗꯣ ꯃꯌꯥꯝ, ꯑꯩꯉꯣꯟꯗꯀꯣ ꯈꯤꯇꯪ ꯅꯨꯡꯉꯥꯏꯇꯕ ꯍꯥꯏꯒꯗ꯭ꯔꯥ, ꯑꯩꯈꯣꯏꯒꯤ ꯆꯠꯄ ꯈꯣꯠꯄꯗꯀꯣ ꯄ꯭ꯔꯦꯁꯔꯁꯨ ꯂꯣ ꯑꯣꯏꯕ, ꯑꯗꯨꯒꯤ ꯃꯊꯛꯇꯁꯨ ꯑꯃꯨꯛꯀ ꯑꯃꯨꯛ ꯃꯤꯠꯁꯦꯀꯣ, ꯁꯨꯝ ꯁꯨꯃꯥꯏꯅ ꯑꯗꯨꯝ ꯌꯦꯡꯕꯗ ꯑꯩꯈꯣꯏꯒꯤ ꯃꯤꯁꯥꯡꯅ ꯈꯔ ꯈꯔ ꯃꯝꯃꯤ ꯃꯝꯃꯤ ꯇꯧꯕꯗꯣ, ꯑꯩꯈꯣꯏꯒꯤ ꯎꯕ ꯎꯗꯕ ꯑꯩꯈꯣꯏ ꯑꯃ ꯂꯩꯕꯅꯦꯕ, ꯑꯩ ꯐꯔꯥ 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 ꯑꯣꯏꯅ ꯎꯕꯗꯣ, ꯑꯗꯨꯃꯥꯏꯅꯁꯨ ꯎꯔꯤꯕꯀꯣ ꯃꯤꯠꯁꯦ꯫ ꯑꯩ ꯃꯣꯕꯥꯏꯜ ꯃꯦꯠꯃꯟꯕꯒꯤ ꯇꯧꯔꯤꯔꯥ ꯀꯔꯤꯒꯤꯅꯣꯗꯤ ꯈꯪꯗ꯭ꯔꯦꯀꯣ꯫ ꯑꯗꯣ ꯑꯗꯨꯃꯥꯏꯅꯁꯨ ꯑꯗꯨꯝ ꯎꯏꯌꯦꯕ, ꯑꯗꯨꯒꯁꯨ ꯑꯩ ꯑꯗꯨꯝ ꯆꯤꯡꯅꯩꯌꯦꯕꯀꯣ, ꯀꯤꯖꯔꯤꯕꯅꯦꯀꯣ꯫ ꯑꯗꯣ ꯌꯦꯡꯕꯁꯦ ꯑꯗꯨꯝ ꯑꯇꯣꯞꯄ ꯗꯣꯛꯇꯔꯗ ꯇꯥꯟꯅꯔꯒ ꯌꯦꯡꯒꯗꯕꯗꯣ, ꯑꯗꯨꯒ ꯑꯩꯅ ꯍꯥꯏꯕ ꯉꯁꯤꯈꯛ ꯑꯍꯥꯟꯕꯒꯤ ꯑꯣꯏꯅꯀꯣ, ꯀꯩꯅꯣꯒꯤꯁꯦ, ꯁꯨꯒꯔꯁꯦ ꯑꯝꯇꯪ ꯆꯦꯛ ꯇꯧꯔꯁꯤ꯫ ꯑꯗꯨꯒꯤ ꯃꯇꯨꯡꯗ ꯑꯗꯨꯝ ꯔꯤꯄꯣꯔꯠꯇꯤ ꯍꯣꯔꯦꯟ ꯅꯨꯡꯊꯤꯟꯗ ꯂꯥꯛꯀꯅꯦꯕ꯫ ꯑꯗꯨꯒꯤ ꯃꯇꯨꯡꯗ ꯑꯗꯨꯝ ꯀꯩꯅꯣ ꯇꯧꯒꯦ, ꯑꯇꯣꯞꯄꯗ ꯌꯦꯡꯕꯗꯣ ꯑꯗꯨꯝ ꯊꯣꯛꯁꯤ ꯍꯥꯏꯅ ꯍꯥꯏꯔꯤꯕꯅꯦꯀꯣ꯫ ꯑꯗꯣ ꯃꯌꯥꯝ, ꯑꯗꯨꯝ ꯌꯦꯡꯉꯨꯔꯁꯤ꯫ ꯑꯩꯒꯤ ꯅꯨꯄꯥꯕꯨꯗꯤ ꯐꯥꯁꯇ ꯊꯥꯔꯒ ꯍꯪꯍꯜꯂꯨꯔꯦ ꯐꯥꯔꯃꯥꯁꯤꯗꯨꯒ꯫ ꯗꯣꯛꯇꯔꯁꯨ ꯂꯥꯛꯑꯦꯕ ꯑꯗꯨꯒꯤ ꯐꯥꯔꯃꯥꯁꯤꯗꯣ, ꯁ꯭ꯀꯤꯟꯒꯤ ꯗꯣꯛꯇꯔꯁꯨ ꯂꯥꯛꯑꯦ, ꯑꯗꯨꯗꯒꯤ ꯑꯇꯣꯞꯄꯁꯨ ꯀꯩꯀꯩ ꯌꯦꯡꯕꯒꯤꯁꯨ ꯗꯣꯛꯇꯔ ꯂꯥꯛꯑꯦꯕ꯫ ꯑꯗꯨꯒ ꯑꯩ ꯅꯨꯄꯥꯕꯨ ꯑꯍꯥꯟꯕꯗ ꯊꯥꯅ ꯍꯪꯍꯜꯂꯨꯔꯦ꯫ ꯑꯗꯨꯝ ꯕ꯭ꯂꯗ ꯇꯦꯁ ꯇꯧꯕ ꯌꯥꯒꯗ꯭ꯔꯥ, ꯗꯥꯛꯇꯔꯒꯤ ꯆꯦ ꯌꯥꯎꯗꯅ ꯌꯥꯒꯗ꯭ꯔꯥ ꯈꯣꯠꯀꯗ꯭ꯔꯥ ꯍꯥꯏꯅ ꯍꯪꯕꯀꯣ꯫ ꯑꯗꯣ ꯌꯥꯏꯌꯦꯅ ꯍꯥꯏꯔꯛꯑꯦ꯫ ꯂꯨꯄꯥ 80 ꯂꯧꯒꯅꯤ ꯍꯥꯏꯌꯦ, ꯍꯧꯖꯤꯛꯀꯤ ꯁꯨꯒꯔ ꯆꯦꯛ ꯇꯧꯕꯩꯗꯣ, ꯑꯗꯨꯏꯗꯣ ꯂꯨꯄꯥ 80 ꯂꯧꯒꯅꯦꯅ ꯍꯥꯏꯔꯛꯑꯦꯕ꯫ ꯃꯌꯥꯝ, ꯂꯥꯏ ꯈꯨꯔꯨꯝꯕꯤꯌꯨ ꯃꯌꯥꯝꯁꯨ꯫ ꯀꯔꯤ ꯔꯤꯄꯣꯔꯠꯇ ꯀꯔꯤ ꯂꯥꯛꯄ ꯈꯪꯗꯦꯀꯣ, ꯀꯤꯕꯗꯤ ꯌꯥꯝꯅ ꯀꯤꯔꯦ꯫ ꯑꯗꯨꯝ ꯈꯪꯗꯦ, ꯑꯩꯒꯤ ꯋꯥꯈꯜꯗꯗꯤ ꯆꯤꯡꯅꯕ ꯃꯌꯥꯝ ꯑꯃꯗꯤ ꯂꯩꯔꯦꯕꯀꯣ꯫ ꯋꯥꯈꯜꯁꯦ ꯑꯗꯨꯝ ꯅꯨꯡꯉꯥꯏꯗꯤ ꯅꯨꯡꯉꯥꯏꯇꯦꯕ꯫ ꯑꯗꯨ ꯑꯣꯏꯔꯒꯁꯨ ꯑꯗꯨꯝ ꯅꯨꯡꯉꯥꯏꯇꯦ ꯅꯨꯡꯉꯥꯏꯇꯦ ꯍꯥꯏꯅ ꯀꯤ ꯀꯤ ꯍꯥꯏꯅꯗꯤ ꯂꯩꯕꯗꯤ ꯌꯥꯗꯦ꯫ ꯀꯩꯒꯨꯝꯕ ꯑꯣꯏꯔꯝꯕ ꯇꯥꯔꯒꯗꯤ ꯍꯤꯗꯥꯛ ꯂꯥꯡꯊꯛ ꯆꯥꯔꯒ ꯏꯁꯥꯒꯤ ꯑꯗꯨꯝ ꯈꯔ ꯍꯣꯠꯅꯖꯔꯒ ꯑꯗꯨꯒ ꯐꯗꯣꯏꯅꯦꯕ꯫ ꯑꯗꯨꯝ ꯀꯤ ꯀꯤ ꯍꯥꯏꯅ ꯂꯩꯕ ꯇꯥꯔꯒꯗꯤ ꯀꯣꯟꯅ ꯍꯦꯟꯖꯟꯈ꯭ꯔꯒꯗꯤ ꯐꯠꯇꯦꯗꯅꯀꯣ꯫ ꯑꯗꯨꯅꯅꯤ ꯃꯌꯥꯝ, ꯑꯝꯇꯪ ꯆꯦꯛ ꯇꯧꯊꯣꯛꯎꯁꯤ꯫ ꯑꯗꯨꯑꯣꯏꯗꯤ ꯃꯌꯥꯝꯁꯨ ꯑꯗꯨꯝ ꯆꯠꯃꯤꯟꯅꯔꯁꯤ꯫ ꯑꯗꯨꯒ ꯂꯝꯕꯤꯁꯤꯗꯤ ꯚꯤꯗꯤꯑꯣ ꯂꯧꯔꯛꯑꯔꯣꯏꯀꯣ, ꯍꯥꯏꯕꯗꯤ ꯍꯣꯔꯦꯟ ꯆꯪꯐꯝ ꯃꯐꯝꯗꯨꯕꯨꯗꯤ ꯑꯩ ꯃꯌꯥꯝꯗ ꯁꯣꯏꯗꯅꯀꯤ ꯍꯥꯏꯔꯝꯒꯦ, ꯑꯁꯤꯒꯤ ꯃꯐꯝꯁꯤꯒꯅꯤ ꯍꯥꯏꯅ꯫ ꯑꯗꯣ ꯃꯌꯥꯝꯁꯨ ꯑꯗꯨꯝ ꯅꯣꯡ ꯐꯥꯗꯣꯛ ꯑꯅꯛꯄ ꯑꯩꯒꯤ ꯚ꯭ꯌꯨꯋꯔꯁꯀꯨꯝꯕ, ꯁꯕꯁꯀ꯭ꯔꯥꯏꯕꯔꯒꯨꯝꯕ ꯑꯗꯨꯝ ꯑꯅꯛꯄ ꯀꯔꯤꯒꯨꯝꯕ ꯇꯧꯅꯤꯡꯕ ꯂꯩꯔꯒꯗꯤꯀꯣ, ꯑꯗꯨꯝ ꯃꯌꯥꯝꯅꯁꯨ, ꯃꯣꯏꯅꯁꯨ ꯑꯗꯨꯝ ꯈꯪꯅꯕꯒꯤ ꯑꯩ ꯂꯣꯀꯦꯁꯟ ꯃꯐꯝꯗꯨꯕꯨꯗꯤ ꯑꯩ ꯍꯥꯏꯖꯔꯝꯒꯦꯕ꯫ ꯍꯥꯏꯗꯤ ꯃꯌꯥꯝ, ꯑꯩ ꯑꯗꯨꯝ ꯁꯨꯃꯥꯏꯅ ꯑꯗꯨꯝ ꯆꯠꯇꯣꯏꯅꯦꯕ, ꯌꯥꯝ ꯅꯛꯏꯌꯦꯕꯀꯣ꯫ ꯐꯤꯁꯦ ꯑꯗꯨꯝ ꯁꯨꯃꯥꯏꯅ ꯄꯥꯏꯔꯒ ꯁꯨꯃꯥꯏꯅ ꯑꯗꯨꯝ ꯆꯠꯇꯣꯏꯅꯤ꯫ ꯑꯗꯨꯒꯤ ꯃꯈꯥ ꯇꯥꯅ ꯑꯩꯒꯤ ꯔꯤꯄꯣꯔꯠꯇꯣ ꯀꯔꯤ ꯍꯥꯏꯔꯛꯏꯕ ꯑꯗꯨꯁꯨ ꯃꯌꯥꯝꯗ ꯁꯣꯏꯗꯅꯀꯤ ꯎꯠꯆꯔꯛꯀꯦ꯫ ꯑꯗꯩꯗꯤ ꯃꯌꯥꯝ ꯍꯧꯖꯤꯛ ꯆꯠꯂꯁꯤ꯫ ꯃꯌꯥꯝ, ꯑꯩꯅ ꯆꯪꯗꯣꯏꯁꯦ ꯁꯤꯗ ꯑꯣꯚꯔ ꯕ꯭ꯔꯤꯖ ꯂꯩꯔꯦꯀꯣ, ꯃꯦꯟ ꯔꯣꯗ ꯂꯩꯔꯦꯕ꯫ ꯑꯩ ꯃꯦꯟ ꯔꯣꯗ ꯐꯥꯎꯅ ꯆꯠꯂꯣꯏ꯫ ꯁꯤ ꯑꯗꯨꯝ ꯂꯥꯛꯑꯒ ꯁꯤꯗ ꯃꯦꯟ ꯔꯣꯗ ꯀꯥꯐꯝꯗꯨꯒ ꯀꯥꯔꯔꯣꯏꯕ꯫ ꯁꯣꯝꯗ ꯃꯦꯟ ꯔꯣꯗ ꯀꯥꯐꯝ ꯂꯩꯔꯦꯀꯣ, ꯑꯣꯚꯔ ꯕ꯭ꯔꯤꯖ ꯀꯥꯐꯝꯗꯣ꯫ ꯑꯗꯨꯒꯤ ꯃꯅꯥꯛꯇ ꯁꯤꯗ ꯄꯥꯟ ꯗꯨꯀꯥꯟ ꯑꯃ ꯂꯩꯕꯅꯤ꯫ ꯁꯤꯗ ꯑꯩꯈꯣꯏꯗꯤ ꯔꯥꯍꯨꯜ ꯀꯧꯔꯦ, ꯔꯥꯍꯨꯜ ꯗꯨꯀꯥꯟ꯫ ꯑꯗꯨ ꯃꯅꯥꯛꯇ ꯐꯥꯔꯃꯥꯁꯤ ꯑꯃ ꯂꯩꯕꯗꯣ, ꯑꯗꯨꯒ ꯆꯪꯗꯣꯏꯅꯦ꯫ ꯁꯤꯒ ꯏꯔꯤꯕ, ꯃꯃꯤꯡ ꯏꯔꯤꯕ, अभी करेगा ना? চন্দ্ৰাৱতী। সিংহ। একটু বইন দাদা। 33 प्लस। सुबह खाली पेट में है क्या? क्या? एम्प्टी स्टमक में है क्या? क्या? एम्प्टी स्टमक में है? 1 घंटा शायद हो गया है। आप पहले शुगर टेस्ट किया कभी? नहीं किया, हाँ? नहीं किया। रैंडम कराइए, क्योंकि रैंडम में ही पता चल जाता है आपका शुगर क्या है। अच्छा, अच्छा। रैंडम ऐसा चीज़ है जिससे मतलब नॉर्मल जो है ना, जिसका शुगर कभी नहीं हुआ, वो टेस्ट कराने से मालूम हो जाएगा क्या टेस्ट शुगर है कि नहीं। अच्छा, और रिपोर्ट कब आएगा? रिपोर्ट 4:30 बजे आएगा। वो बोल रहा है 80 रुपीज़ लेगा बोल रहा है। आपने 100 लिख दिया। हमारा तो 100 है। इधर ही पूछ के आया तो 80 बोला है। এটা আমাৰ দুইটা জিনিস কভাৰ আছে। এটা হলো প্ৰেছাৰ, আর ꯂꯨꯄꯥ 100 ꯆꯪꯉꯦ꯫ হিমোগ্লোবিন। प्रेशर है हीमोग्लोबिन, ये तो ब्लड है। না, না, প্ৰেছাৰ। ꯑꯗꯣ ꯃꯌꯥꯝ, ꯑꯩ ꯑꯃꯨꯛꯐꯥꯎ ꯇꯧꯗ꯭ꯔꯤꯑꯕ, ꯃꯣꯏ ꯔꯦꯟꯗꯝꯅꯦ ꯑꯩ ꯇꯧꯗꯣꯏꯁꯦ꯫ नाम का कोई? ब्लड ज़्यादा निकालेगा कि ना, ऐसे ही थोड़ा सा? जरूरी है, इतना ही निकालेगा। इंजेक्शन से निकालेगा ना, ये इधर से निकालेगा? ओ बाप रे। ꯑꯩ ꯁꯤꯔꯅꯤ꯫ ꯃꯌꯥꯝ, ꯁꯨꯏꯁꯦ ꯁ꯭ꯋꯥꯏꯗꯒꯤ ꯂꯧꯊꯣꯛꯇꯣꯔꯦ꯫ ꯑꯩ ꯏꯒ ꯌꯥꯎꯗꯕꯁꯤꯒ꯫ ꯑꯗꯣ ꯑꯩꯁꯦ ꯍꯧꯖꯤꯛ ꯐꯥꯔꯃꯥꯁꯤꯁꯦ ꯋꯥ ꯉꯥꯡꯉꯤ, ꯃꯤꯅ ꯉꯥꯎꯔꯦꯅ ꯍꯥꯏꯔꯝꯕꯅꯤ꯫ ꯑꯗꯣ ꯃꯌꯥꯝ, मुझे प्रेशर भी चेक करना है। ꯑꯗꯣ ꯃꯌꯥꯝ, ꯑꯩ ꯍꯧꯖꯤꯛ ꯁꯤꯗ ꯂꯥꯛꯑꯦ꯫ ज़्यादा मत निकालो, ऐसे ही खून कम नहीं बेटा। मैं एक बार भी नहीं किया है। কোন যাম বুলি কৈছে, কোন যাম বুলি কৈছে? তেওঁ ফোনে যোগাযোগ কৰিব লাগি আহিছে না, কামৰ লগে তাৰ সিদ্ধান্ত হয়। भैया, मुझे प्रेशर चेक करना है। हाँ, रुकिए। 94, 63। कम है? कम। बहुत ज़्यादा लो है ना? ORS खाइए, ORS। कितने तक नॉर्मल आएगा? क्या? 94 और 63 है मेरा। नॉर्मल कितने में आएगा? 120, 80। 80? बाप रे, 64, ये तो बहुत बाकी है। ꯑꯗꯣ ꯃꯌꯥꯝ, ꯑꯩꯒꯤ ꯄ꯭ꯔꯦꯁꯔ ꯑꯦꯛꯗꯝ ꯂꯣ ꯑꯣꯏꯔꯦ꯫ 92ꯒ 64ꯒꯀꯣ꯫ ꯑꯗꯣ ꯅꯣꯔꯃꯦꯜꯅ 120 ꯕꯥꯏ 80 ꯍꯥꯏ ꯃꯥꯜꯂꯦꯀꯣ꯫ ꯑꯗꯣ ꯑꯩ ꯍꯧꯖꯤꯛ ORS ꯈꯔ ꯂꯧꯈꯤꯅꯤ꯫ एक ग्लास में एक पीस। एक पैकेट। कि दिन में कितने बार खाना पड़ेगा? पूरा पैकेट। ये पैकेट पूरा दे देंगे। दिन में? तब तो मुझे और भी चाहिए। दोनों बच्चे को भी पिला सकते हैं ना? हाँ। ꯑꯃ, ꯑꯅꯤ, ꯑꯍꯨꯝ, ꯃꯔꯤ, चार, पाँच पीस दे दो मुझे। ORSꯁꯦ ꯃꯉꯥꯈꯛ ꯂꯧꯒꯦ꯫ आपका हुआ 190। ꯄꯩꯁꯥ ꯄꯤꯒꯦ꯫ ꯑꯗꯣ ꯃꯌꯥꯝ, ꯑꯩ ꯂꯣꯏꯔꯦ꯫ ꯍꯧꯖꯤꯛ ꯅꯣꯡꯁꯨ ꯇꯥꯔꯦ꯫ ꯐ꯭ꯔꯨꯠ ꯈꯔ ꯂꯧꯈꯤꯒꯦ꯫ ꯅꯣꯡꯁꯨ ꯇꯥꯔꯦ꯫ ꯀꯔꯤ ꯂꯧꯈꯤꯒꯦ? ꯐ꯭ꯔꯨꯠ ꯂꯧꯈꯤꯒꯦ ꯍꯥꯏꯕ꯫ ꯐꯣꯇꯣ ꯂꯧꯒꯦ? ꯀꯅꯥꯗꯩ ꯂꯧꯈ꯭ꯔꯒꯦ? ꯐ꯭ꯔꯨꯠ ꯂꯧꯈꯤꯒꯦ ꯍꯥꯏꯕ꯫ ꯑꯁꯤ ꯅꯤꯅꯦꯁꯦ ꯌꯦꯡꯉꯨ꯫ ꯑꯩꯈꯣꯏ ꯃꯅꯥꯛꯀꯤ ꯅꯤꯅꯦꯅꯤ꯫ ꯑꯩꯅ ꯑꯩ ꯑꯥꯏꯖꯣꯜꯗ ꯌꯦꯡꯉꯦꯕ꯫ ꯁꯤ ꯀꯥꯞꯄ ꯂꯥꯛꯏꯕ꯫ ꯀꯔꯤ ꯇꯧꯔꯦ? ꯀꯩꯁꯨꯝ ꯇꯧꯗꯦ, ꯕ꯭ꯂꯗ ꯇꯦꯁ ꯑꯝꯇꯪ ꯇꯧꯊꯣꯛꯀꯦ꯫ ꯐꯩꯅꯦ, ꯇꯧꯔꯤꯗꯣ꯫ ꯑꯩ ꯇꯧꯔꯤꯅꯦ꯫ ꯁꯨꯒꯔꯒꯤ ꯇꯧꯔꯤꯕ꯫ ꯁꯨꯒꯔꯒꯤꯗꯤ ꯑꯩ ꯅꯍꯥꯟꯗ ꯇꯧꯔꯤꯁꯦ, ꯌꯥꯎꯗꯦ꯫ ꯌꯥꯎꯗꯦ ꯍꯥꯏꯔꯣ? ꯆꯥꯛ ꯆꯥꯔꯒ ꯇꯧꯔꯤꯔꯣ? ꯆꯥꯗ꯭ꯔꯤꯉꯩꯗ ꯑꯃꯨꯛ ꯆꯥꯔꯒ ꯑꯃꯨꯛ꯫ ꯑꯩꯗꯤ ꯆꯥꯛ ꯆꯥꯔꯒ ꯇꯧꯔꯤꯅꯤ꯫ ꯑꯗꯨꯅꯦꯕ꯫ ꯅꯪꯒꯤꯗꯤ ꯈꯥꯂꯤ ꯌꯥꯎꯕ꯭ꯔꯥ ꯌꯦꯡꯉꯩ ꯇꯧꯔꯤꯗꯣ꯫ ꯑꯗꯣ ꯑꯩꯈꯣꯏꯒꯤ ꯑꯖꯥꯎꯕ ꯃꯤꯗꯤꯕ꯫ ꯑꯣ, ꯌꯥꯎꯔꯤꯕ ꯌꯥꯎꯗ꯭ꯔꯤꯕ ꯍꯥꯏꯅ꯫ ꯆꯥꯗ꯭ꯔꯤꯉꯩꯗ ꯑꯃꯨꯛ ꯇꯧꯔꯦꯗꯅ꯫ ꯑꯗꯩꯗꯤ ꯂꯥꯛꯑꯒ ꯅꯪꯅ ꯆꯥꯛꯁꯦ ꯆꯥꯅꯦꯕ꯫ ꯑꯗꯩ ꯆꯥ ꯂꯣꯏꯔꯒ 1 ꯘꯟꯇꯥ ꯄꯣꯔꯦꯗ꯭ꯔꯥ ꯀꯩꯅꯣꯅꯦ꯫ ꯅꯤꯅꯦ ꯁꯨꯒꯔ ꯂꯩꯕ꯭ꯔꯣ? ꯑꯩꯗꯤ ꯂꯩꯇꯦ꯫ ꯑꯣ꯫ ꯑꯗꯨꯒꯤꯅꯤ꯫ ꯐꯔꯦ, ꯐꯔꯦ, ꯑꯩꯗꯣ ꯁꯤꯒ ꯐ꯭ꯔꯨꯠ ꯈꯤꯇꯪ ꯂꯧꯍꯧꯒꯦ ꯇꯧꯕ꯫ ꯌꯥ, ꯌꯥ꯫ ज़्यादा टाइट मत दो। ꯄꯩꯁꯥꯗꯣ ꯂꯨꯄꯥ 300 ꯈꯛꯇꯪ ꯉꯥꯏꯔꯦꯕ꯫ कितने का है पैकेट? ꯌꯦꯡꯉꯨ, ꯅꯣꯡ ꯇꯥꯏꯁꯦ ꯌꯦꯡꯉꯨ꯫ ꯃꯌꯥꯝ, ꯑꯩ ꯌꯨꯝ ꯌꯧꯔꯦ꯫ ꯋꯥꯁꯨ ꯋꯥꯔꯦ, ꯑꯗꯒꯤ ꯃꯊꯛꯇꯁꯨ ꯅꯣꯡꯁꯨ ꯇꯥꯔꯦꯅꯀꯣ꯫ ꯑꯗꯨꯅ ꯑꯩ ꯍꯧꯖꯤꯛ ꯌꯨꯝ ꯌꯧꯔꯦ꯫ ꯑꯩꯅ ꯉꯁꯥꯏ ꯕ꯭ꯂꯗ ꯇꯦꯁ ꯇꯧꯔꯛꯄꯗꯣ ꯁꯤꯗ ꯂꯩꯔꯦꯕꯀꯣ꯫ ꯌꯥꯝ ꯀꯤ ꯀꯤꯅ ꯇꯧꯔꯛꯈ꯭ꯔ ꯄꯣꯠꯅꯤ, ꯈꯨꯠꯁꯦ ꯄꯣꯝꯈꯠꯂꯛꯄꯀꯣ꯫ ꯑꯗꯨꯗꯒꯤ ꯃꯥꯅ ꯂꯁꯤꯡ ꯈꯔ ꯇꯧꯔꯒ ꯅꯝꯖꯟ ꯈꯣꯠꯆꯟꯅ ꯇꯧꯔꯒꯅꯦ, ꯑꯗꯨꯗꯒꯤ ꯐꯈ꯭ꯔꯦꯕ꯫ ꯑꯗꯒꯤ ꯐꯈ꯭ꯔꯦꯕ꯫ ꯑꯗꯣ ꯃꯌꯥꯝ, ꯑꯩꯅ ꯂꯩꯔꯛꯄ ꯄꯣꯠꯆꯩꯁꯤꯡꯗꯣ ꯑꯩ ꯌꯦꯡꯍꯜꯂꯛꯀꯦꯕ꯫ ꯄꯩꯁꯥꯕꯨꯗꯤ ꯌꯥꯝꯅ ꯄꯨꯍꯧꯗ꯭ꯔꯦ, ꯂꯨꯄꯥ 500, 600, 700, 750 ꯔꯣꯝꯇ ꯑꯃ ꯄꯨꯕꯅꯦꯕꯀꯣ꯫ ꯑꯗꯣ ꯍꯧꯖꯤꯛ ꯃꯇꯝꯒꯤ ꯄꯩꯁꯥꯅꯤꯅ ꯄꯩꯁꯥ ꯌꯥꯝꯅ ꯄꯨꯊꯣꯛꯑꯁꯨ ꯑꯗꯨꯝ ꯂꯣꯏ, ꯂꯤꯛꯅ ꯄꯨꯊꯣꯛꯑꯁꯨ ꯑꯗꯨꯝ ꯂꯣꯏ꯫ ꯑꯗꯣ ꯂꯨꯄꯥ 1000ꯒꯤ ꯄꯣꯠ ꯀꯥꯏꯅ ꯍꯥꯏꯗꯤ ꯀꯩꯁꯨ ꯌꯥꯝꯍꯧꯗꯕꯅꯦꯕꯀꯣ꯫ ꯑꯗꯣ ꯑꯩꯅ ꯍꯧꯖꯤꯛ ꯂꯧꯔꯛꯏꯕ ꯄꯣꯠꯇꯣ ꯑꯗꯨꯝ ꯌꯦꯡꯍꯜꯂꯛꯀꯦ ꯃꯌꯥꯝꯗ꯫ ꯑꯁꯤꯒ ꯂꯩꯔꯦ ꯃꯌꯥꯝ, ꯑꯁꯤ ꯏꯆꯥꯅꯨꯄꯥꯅ ꯍꯥꯡꯗꯣꯛꯑꯝꯃꯦ, ꯌꯦꯡꯉꯨ, ORSꯁꯦ ꯑꯁꯤ ꯃꯉꯥꯈꯛ ꯌꯥꯎꯔꯦꯕꯀꯣ꯫ ꯑꯁꯤꯒꯤ ꯄꯦꯀꯦꯠꯁꯤꯒꯤ ꯃꯅꯨꯡꯗ, ꯁꯤ ꯄꯦꯀꯦꯠꯁꯤ ꯃꯅꯨꯡꯗꯅꯦ, ꯃꯉꯥꯈꯛ ꯌꯥꯎꯔꯦꯕ꯫ ꯑꯗꯣ ꯃꯉꯥꯁꯦ ꯅꯣꯡꯃꯗ ꯗꯤꯟꯗ ꯂꯣꯏꯅ ꯂꯣꯏꯊꯣꯛꯇꯣꯏꯅꯦ ꯍꯥꯏꯌꯦꯕ꯫ ꯏꯁꯤꯡ ꯒ꯭ꯂꯥꯁ ꯑꯃꯗ ꯑꯁꯤ, ꯏꯁꯤꯡ ꯒ꯭ꯂꯥꯁ ꯑꯃꯗ ꯑꯁꯤ ꯑꯃ ꯍꯥꯞꯄꯀꯣ꯫ ꯑꯗꯣ ꯍꯥꯏꯔꯤꯁꯤꯅꯗꯤ ꯅꯣꯡꯃꯗꯗꯤ ꯏꯁꯤꯡ ꯒ꯭ꯂꯥꯁ ꯃꯉꯥꯗꯤ ꯁꯣꯏꯗꯃꯛꯀꯤ ꯊꯛꯄ ꯃꯊꯧ ꯇꯥꯔꯅꯤ꯫ ꯑꯗꯨꯒ ꯑꯩꯅ ꯄꯦꯀꯦꯠ ꯃꯉꯥ ꯄꯤꯌꯨ ꯍꯥꯏꯅ ꯍꯥꯏꯕꯗ ꯄꯦꯀꯦꯠꯇꯣ ꯂꯩꯔꯝꯗ꯭ꯔꯦꯕꯀꯣ, ꯑꯁꯤꯝꯈꯛ ꯂꯩꯔꯝꯃꯦ ꯍꯥꯏꯅ ꯄꯨꯝꯅꯃꯛ ꯄꯨꯔꯒ ꯂꯥꯛꯑꯦ꯫ ꯑꯗꯨꯒ ꯃꯌꯥꯝ, ꯑꯩꯗꯣ ꯏꯁꯦ ꯈꯔ ꯋꯥꯠꯄꯀꯣ꯫ ꯑꯗꯨꯅ ꯑꯩ ꯉꯁꯤꯗꯤ ꯕꯤꯠ ꯂꯩꯔꯛꯑꯦ꯫ ꯕꯤꯠꯁꯦ ꯑꯩ ꯆꯥꯕ ꯍꯩꯅꯗꯦꯕ꯫ ꯃꯃꯥꯡꯗ ꯑꯩ ꯆꯥꯔꯝꯃꯦꯕ, ꯑꯗꯣ ꯍꯩꯅꯗꯕꯗꯒꯤ ꯊꯥꯗꯣꯛꯈ꯭ꯔꯤꯅꯦꯕ꯫ ꯑꯗꯣ ꯕꯤꯠ ꯈꯔ ꯂꯩꯔꯛꯑꯦꯀꯣ꯫ ꯕꯤꯠꯁꯦ ꯌꯥꯝ ꯇꯥꯡꯉꯦ, ꯀꯦꯖꯤꯗ ꯂꯨꯄꯥ 200 ꯍꯦꯜꯂꯦꯕ꯫ ꯑꯗꯨꯗꯒꯤ ꯑꯁꯤ ꯗꯦꯠ ꯂꯩꯔꯦ꯫ ꯗꯦꯠꯁꯤꯗꯤ ꯑꯗꯨꯝ ꯆꯥꯏꯌꯦꯕꯀꯣ꯫ ꯑꯗꯣ ꯍꯟꯗꯛ ꯈꯔꯅꯤꯁꯦ ꯂꯩꯗꯔꯦ, ꯀꯥꯎꯅ ꯇꯧꯔꯤꯔꯥ ꯀꯔꯤꯒꯤꯅꯣꯗꯤ ꯈꯪꯗꯦ꯫ ꯑꯗꯩ ꯑꯁꯤꯃ ꯑꯗꯨꯝ ꯂꯩꯔꯦ꯫ ꯀꯥꯖꯨ ꯕꯗꯥꯝꯁꯦ ꯑꯁꯤ ꯑꯗꯨꯝ ꯈꯔ ꯑꯗꯨꯝ ꯂꯩꯔꯦ꯫ ꯑꯁꯤꯗꯤ ꯀꯩꯅꯣ ꯇꯧꯗꯦꯗ, ꯑꯗꯨꯝ ꯑꯩ ꯀꯌꯥ ꯊꯣꯏꯅꯁꯨ ꯄꯥꯝꯗꯦ꯫ ꯑꯗꯨꯒ ꯄꯣꯝꯒ꯭ꯔꯦꯅꯦꯠ ꯂꯩꯔꯦ꯫ ꯄꯣꯝꯒ꯭ꯔꯦꯅꯦꯠꯁꯦ 200 ꯍꯥꯏꯅ ꯍꯥꯏꯕꯅꯦꯕ꯫ ꯑꯗꯣ ꯑꯩꯅꯗꯤ 180ꯗ ꯇꯥꯎ ꯍꯥꯏꯅ ꯍꯥꯏꯕꯅꯤ꯫ ꯈꯪꯗꯦ, ꯃꯥ ꯇꯥꯔꯛꯏꯔꯥ ꯇꯥꯔꯛꯇ꯭ꯔꯤꯔꯥ꯫ ꯅꯣꯡꯒ ꯇꯥꯕꯅꯦꯀꯣ, ꯑꯩ ꯍꯤꯡꯆꯥꯛꯄꯗ ꯌꯥꯝ ꯊꯤꯅ ꯄꯥꯁꯜꯂꯨꯗ꯭ꯔꯦꯕ꯫ ꯑꯗꯨꯒ ꯑꯇꯥ ꯀꯦꯖꯤ ꯑꯃ ꯂꯩꯔꯦ꯫ ꯑꯇꯥꯒꯁꯤꯅ ꯇꯥꯡꯈꯤꯕ ꯍꯥꯏꯕꯨ ꯂꯣꯏꯈ꯭ꯔꯦ, ꯂꯨꯄꯥ 50 ꯄꯤꯈ꯭ꯔꯦ ꯑꯇꯥꯁꯦ ꯀꯦꯖꯤꯗ꯫ ꯑꯗꯨ ꯃꯌꯥꯝꯁꯤꯡ ꯈꯛꯇꯪꯇꯅꯤ꯫ ꯑꯗꯨꯒ ꯀꯣ, ꯑꯗꯣ ꯍꯣꯔꯦꯟ ꯑꯃꯨꯛ ꯃꯈꯥ ꯇꯥꯕ ꯚꯤꯗꯤꯑꯣ ꯌꯦꯡꯍꯜꯂꯛꯀꯦ꯫ ꯑꯩꯒꯤ ꯕ꯭ꯂꯗ ꯇꯦꯁ ꯇꯧꯈꯤꯕꯗꯣ, ꯔꯤꯄꯣꯔꯠ ꯀꯔꯤ ꯂꯥꯛꯏꯕ ꯑꯗꯨꯏꯗꯣ ꯑꯩ ꯑꯗꯨꯝ ꯃꯌꯥꯝꯗ ꯁꯤꯌꯥꯔ ꯇꯧꯖꯔꯛꯀꯦ꯫ ꯑꯗꯨꯑꯣꯏꯗꯤ ꯃꯈꯥꯒꯤ ꯚꯤꯗꯤꯑꯣ ꯉꯥꯏꯕꯤꯔꯝꯃꯣ꯫ ꯑꯗꯣ ꯍꯧꯖꯤꯛꯁꯦ ꯅꯨꯡꯊꯤꯟ ꯇꯥꯔꯦꯕ, ꯄꯨꯡ 11 ꯍꯦꯟꯈꯔꯦ꯫ ꯑꯩ ꯅꯨꯄꯥꯁꯨ ꯀꯟꯅ ꯇꯨꯝ ꯂꯩꯔꯦꯕꯀꯣ, ꯃꯥ ꯗ꯭ꯌꯨꯇꯤ ꯍꯜꯂꯒꯅꯦ ꯇꯨꯝꯅ ꯂꯩꯈꯔꯦ, ꯍꯧꯒꯠꯇꯔꯦ꯫ ꯑꯗꯣ ꯀꯩ ꯏꯟꯖꯥꯡ ꯊꯣꯡꯗꯣꯏꯅꯣ ꯈꯪꯗꯦ꯫ ꯆꯥꯛꯈꯨꯝꯗ ꯆꯪꯉꯒ ꯑꯗꯨꯝ ꯖꯍꯥ ꯑꯃ ꯊꯣꯡꯖꯤꯜꯂꯅꯤ꯫ ꯑꯩꯈꯣꯏꯗꯤ ꯏꯔꯣꯟꯕ ꯌꯥꯝ ꯄꯥꯝꯃꯦ, ꯏꯔꯣꯟꯕ ꯇꯣꯃꯦꯇꯣꯒ ꯑꯥꯂꯨꯒ ꯏꯔꯣꯜꯂꯒ ꯏꯔꯣꯟꯒꯅꯤ꯫ ꯑꯗꯩ ꯑꯉꯥꯡꯒꯤ ꯍꯋꯥꯏꯔ ꯀꯔꯤꯅꯣ ꯈꯪꯗꯦꯗ, ꯀꯩꯅꯣꯝꯃ ꯑꯗꯨꯝ ꯖꯍꯥ ꯊꯣꯡꯖꯤꯜꯂꯨꯔꯅꯦꯕ ꯆꯥꯛꯈꯨꯝꯗ ꯆꯪꯉꯒ꯫ ꯑꯗꯨꯒ ꯊꯦꯡꯅꯔꯁꯤ ꯑꯃꯨꯛ꯫